NHM art ꯁ꯭ꯇꯨꯗꯤꯑꯣꯕꯨ ꯃꯤꯠꯌꯦꯡ ꯇꯥꯕꯤꯔꯤꯕ ꯄꯨꯝꯅꯃꯛꯄꯨ ꯏꯀꯥꯏ ꯈꯨꯝꯅꯕ ꯎꯠꯆꯔꯤ꯫ ꯃꯌꯥꯝꯗ ꯗ꯭ꯔꯃꯥ ꯑꯁꯤ ꯇꯥꯍꯟꯗ꯭ꯔꯤꯉꯩꯒꯤ ꯃꯃꯥꯡꯗ ꯀꯔꯤꯒꯨꯝꯕ ꯑꯃꯇꯪ ꯅꯤꯡꯁꯤꯡꯖꯔꯤ, ꯃꯗꯨꯗꯤ ꯗ꯭ꯔꯃꯥ ꯑꯁꯤꯗ ꯁꯔꯨꯛ ꯌꯥꯕꯤꯔꯤꯕ ꯑꯥꯔꯇꯤꯁꯁꯤꯡ ꯑꯁꯤ ꯑꯃꯠꯇ ꯎꯅꯕ ꯇꯧꯗꯅ ꯑꯣꯟꯂꯥꯏꯟꯒꯤ ꯃꯤꯗꯤꯌꯝꯗ ꯔꯦꯀꯣꯔꯗ ꯂꯧꯕꯅ ꯃꯔꯝ ꯑꯣꯏꯔꯒ ꯑꯁꯣꯏ ꯑꯔꯥꯟ ꯈꯔ ꯈꯖꯤꯛ ꯌꯥꯎꯈ꯭ꯔꯒꯁꯨ ꯃꯌꯥꯝꯅ ꯉꯥꯛꯄꯤꯅꯕ ꯍꯥꯏꯗꯨꯅ ꯅꯣꯜꯂꯨꯛꯆꯔꯤ꯫ ꯈꯠꯅ ꯆꯩꯅ ꯑꯗꯨ ꯊꯣꯛꯈ꯭ꯔꯦ꯫ ꯊꯧꯗꯣꯛ ꯑꯁꯤ ꯂꯩꯀꯥꯏꯒꯤ ꯈꯨꯜꯒꯤ ꯃꯤꯑꯣꯏ ꯂꯣꯏꯅꯃꯛ ꯄꯥꯎ ꯇꯥꯅꯔꯦ꯫ ꯃꯌꯥꯝꯅ ꯊꯧꯗꯣꯛ ꯑꯁꯤ ꯌꯥꯝꯅ ꯁꯥꯎꯅꯔꯦ꯫ ꯑꯗꯨꯕꯨ ꯂꯨꯔꯤꯕꯗꯤ ꯀꯅꯥꯅ ꯈꯔ ꯍꯦꯟꯅ ꯁꯥꯊꯤꯅ ꯐꯨꯈ꯭ꯔꯕꯒꯦ ꯍꯥꯏꯕꯁꯤ ꯍꯧꯖꯤꯛ ꯈꯪꯕꯗ ꯃꯊꯧ ꯇꯥꯔꯤꯕꯁꯤ꯫ ꯃꯤꯅ ꯈꯔ ꯌꯥꯝꯅ ꯐꯨꯕꯤꯈ꯭ꯔꯕ ꯅꯤꯄꯥ ꯑꯃ ꯍꯧꯖꯤꯛ ꯕꯦꯟꯗꯦꯖ ꯅꯤꯡꯊꯤꯖꯅ ꯌꯣꯝꯂꯒ ꯃꯌꯨꯝꯗ ꯅꯥꯍꯦꯔꯤ꯫ ꯅꯥꯍꯦꯔꯤꯕ ꯅꯤꯄꯥ ꯑꯗꯨꯅ ꯅꯥꯍꯦꯔꯤꯕꯗꯨ ꯇꯥꯃꯤꯟꯅꯔꯁꯤ꯫ ꯑꯌꯣ, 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 ꯁꯤꯔꯦ, ꯁꯤꯔꯦ, ꯁꯤꯔꯦ꯫ ꯑꯁ, ꯂꯦꯡꯕꯒ ꯑꯃꯠꯇ ꯌꯥꯗ꯭ꯔꯦ ꯇꯧꯔꯤꯁꯦ꯫ ꯅꯠꯇꯦ, ꯐꯖꯅ ꯄꯤꯔꯛꯏꯍꯦ ꯃꯗꯨꯏ ꯅꯤꯄꯥꯗꯨꯁꯨ꯫ ꯁꯛ ꯃꯥꯏ ꯈꯤꯇꯪ ꯌꯦꯡꯂꯒ ꯐꯨꯔꯛꯄꯗꯤ ꯌꯥꯕꯅꯤ ꯃꯥꯁꯨ꯫ ꯑꯌꯣ, ꯑꯁ, ꯑꯣꯟꯊꯣꯛꯅ ꯅꯥꯈ꯭ꯔꯦꯗ꯫ ꯍꯩ, ꯇꯥꯅꯤꯡꯗꯦ꯫ ꯅꯥꯍꯦꯗꯅꯒ ꯇꯧꯅꯨꯅꯦ꯫ ꯅꯪꯅ ꯅꯍꯥꯟ ꯃꯈꯩ ꯒꯨꯟꯗꯥ ꯁꯥꯗꯨꯅ ꯑꯀꯟ ꯑꯔꯤꯡ ꯁꯤꯡꯂꯤꯕꯗꯨꯕꯨ ꯅꯠꯇꯦ, ꯃꯤꯅ ꯁꯨꯃꯥꯏꯅ ꯊꯤꯅ ꯐꯨꯔꯛꯅꯕ꯭ꯔꯥ ꯍꯥꯏꯕ? ꯍꯥ? ꯃꯤꯅ ꯊꯤꯅ ꯐꯨꯔꯛꯅꯕ꯭ꯔꯥ ꯍꯥꯏꯕꯅꯤꯅꯦ꯫ ꯍꯦꯔꯥꯕꯥꯖꯤ, ꯑꯗꯨ ꯌꯥꯝ ꯊꯤꯅ ꯐꯨꯔꯛꯀꯅꯤꯗꯤ ꯀꯅꯥꯅ ꯈꯪꯖꯔꯨꯅꯦꯒꯦ? ꯁꯛ ꯃꯥꯏ ꯈꯤꯇꯪꯗꯤ ꯌꯦꯡꯕ ꯌꯥꯕꯅꯤ ꯃꯥꯁꯨ꯫ ꯅꯠꯇꯦꯅꯦ, ꯅꯪꯕꯨ ꯆꯥꯎꯊꯣꯏꯅ ꯐꯨꯔꯛꯄ ꯃꯇꯝꯗꯨꯗ ꯏꯕꯦꯝꯃ ꯊꯥꯗꯣꯏꯗꯨꯕꯨ ꯅꯪꯕꯨ ꯌꯦꯡꯗꯨꯅ ꯂꯩꯕ꯭ꯔꯣ? ꯍꯥ? ꯂꯩꯕ꯭ꯔꯥ ꯍꯥꯏꯕꯅꯤꯅꯦ꯫ ꯀꯗꯥꯏꯗꯩ ꯋꯥꯅꯣꯗ ꯕꯥꯖꯤ? ꯊꯥꯗꯣꯏꯗꯤ ꯊꯝꯕꯨ ꯊꯝꯈꯣꯅꯦ꯫ ꯑꯩꯅ ꯃꯊꯤꯕꯣꯡ ꯊꯥꯛꯇꯨꯅ ꯊꯝꯂꯤꯕ ꯃꯤꯅꯥꯏ ꯃꯆꯥ ꯑꯅꯤꯗꯨꯅꯤꯅꯦ ꯌꯦꯡꯗꯨꯅ ꯂꯩꯔꯤꯕꯗꯤ꯫ ꯃꯇꯦꯡ ꯄꯥꯡꯂꯛꯀꯗ꯭ꯔꯥ ꯍꯥꯏꯔꯒ ꯑꯩꯕꯨ ꯑꯣꯏꯅ ꯐꯥꯕꯅꯤꯅꯦ ꯃꯕꯥꯅꯤꯅ꯫ ꯑꯗꯨꯕꯨꯗꯤ ꯈꯠꯅ ꯆꯩꯅꯕ ꯇꯧꯕꯗꯨ ꯄꯥꯝꯗꯕꯗꯒꯤ ꯑꯣꯏꯔꯝꯕꯁꯨ ꯌꯥꯏꯗ ꯏꯕꯨꯡꯉꯣ꯫ ꯏꯌꯥꯝꯕ, ꯑꯣ ꯏꯌꯥꯝꯕꯧ, ꯀꯗꯣꯝꯗ ꯂꯩꯒꯦ? ꯍꯩ ꯏꯕꯨꯡꯉꯣ, ꯍꯣꯏ, ꯑꯁꯣꯝꯗ, ꯑꯁꯣꯝꯗ꯫ ꯆꯪꯂꯛꯎꯅꯦ, ꯆꯪꯂꯛꯎꯅꯦ꯫ ꯂꯥꯛꯑꯣ, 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 ꯂꯥꯛꯑꯣ꯫ ꯁꯦ, ꯅꯣꯏ ꯅꯇꯥꯎꯁꯦ ꯄꯩꯔꯒ ꯂꯩꯔꯦ ꯌꯦꯡꯉꯨ꯫ ꯍꯦ, ꯏꯆꯥ ꯑꯅꯤ ꯂꯥꯛꯄ ꯌꯥꯝꯅ ꯐꯔꯦꯀꯣ꯫ ꯍꯣꯏ ꯕꯥꯖꯤ꯫ ꯑꯗꯣ ꯅꯣꯏ ꯅꯇꯥꯎꯁꯤꯒꯅꯦ ꯉꯥꯏꯍꯥꯛ ꯂꯩꯃꯤꯟꯅꯔꯕꯨ ꯏꯄꯥꯁꯨ ꯀꯩꯔꯣꯏ ꯂꯩꯀꯥꯏꯁꯤꯒ ꯀꯔꯤ ꯀꯔꯤꯅꯣ ꯈꯔ ꯇꯥꯟꯅꯔꯨꯈꯤꯒꯦ꯫ ꯉꯥꯏꯍꯥꯛ ꯂꯩꯃꯤꯟꯅꯔꯝꯃꯨꯀꯣ꯫ ꯍꯣꯏ, ꯕꯥꯖꯤ꯫ ꯍꯩ, ꯅꯕꯥꯅꯤ ꯁꯤꯗ ꯀꯩꯗꯧ ꯂꯥꯛꯏꯅꯣ? ꯍꯥ? ꯀꯩꯗꯧꯕ ꯂꯥꯛꯏꯅꯣꯕ? ꯅꯣꯏ ꯄꯦꯜꯂꯕ ꯅꯠꯇ꯭ꯔꯣ? ꯍꯥ? ꯅꯣꯏ ꯄꯦꯜꯂꯕ ꯅꯠꯇ꯭ꯔꯣ ꯑꯩꯕꯨ ꯃꯤꯅ ꯑꯁꯨꯛ ꯊꯤꯅ ꯐꯨꯔꯛꯄꯁꯦ? ꯍꯦꯔꯩꯗ, ꯑꯗꯨꯛ ꯌꯥꯝ ꯋꯥꯔꯧꯔꯤꯗꯨꯕꯨ ꯀꯔꯤꯒꯤꯅꯣ? ꯑꯩꯈꯣꯏꯁꯨ ꯂꯩꯀꯥꯏꯒ ꯀꯩ ꯀꯩꯅꯣ ꯇꯥꯟꯅꯔꯨꯕꯅꯤꯅꯦ꯫ ꯂꯩꯀꯥꯏꯒ ꯇꯥꯟꯅꯔꯒ ꯀꯩꯗꯧꯗꯣꯏꯅꯣ? ꯍꯥ? ꯀꯩꯗꯧꯗꯣꯔꯤꯒꯦꯕ? ꯃꯤꯅ ꯐꯨꯔꯛꯄ ꯃꯇꯝꯗꯨꯗꯅ ꯌꯦꯡꯉ ꯂꯩ꯫ ꯅꯠꯇꯦ, ꯃꯤꯅ ꯀꯟꯅ ꯐꯨꯅꯔꯤꯉꯩ ꯃꯇꯝꯗꯨꯗ ꯑꯃꯗꯨ ꯑꯣꯏꯅ ꯐꯥꯒꯦꯗꯤ ꯍꯥꯏꯗ꯭ꯔꯒ, ꯑꯩꯕꯨ ꯑꯣꯏꯅ ꯅꯕꯥꯅꯤꯅ ꯐꯥꯔꯒ ꯃꯤꯅ ꯐꯨꯍꯜꯂꯤꯕꯗꯣ ꯀꯔꯤꯒꯤꯅꯣ? ꯍꯥ? ꯀꯔꯤꯒꯤꯅꯣ ꯍꯥꯏꯕ? ꯍꯦꯔꯥ ꯏꯌꯥꯝꯕ, ꯑꯩꯈꯣꯏꯅ ꯏꯌꯥꯝꯕ ꯐꯥꯔꯝꯗ꯭ꯔꯗꯤ ꯏꯌꯥꯝꯕꯅ ꯐꯨꯕꯗ ꯆꯥꯎꯊꯣꯏꯗꯨ ꯁꯤꯕꯨ ꯁꯤꯅꯤꯅꯦ ꯃꯥ꯫ ꯑꯩ, ꯌꯥꯔꯦ ꯍꯩꯄꯥ꯫ ꯅꯠꯇꯦ, ꯆꯥꯎꯊꯣꯏꯗꯨ ꯂꯩꯀꯥꯏꯗꯒꯤ ꯇꯥꯟꯊꯣꯛꯈꯤꯅꯕ ꯑꯍꯜ ꯂꯃꯟꯁꯤꯡꯗ ꯍꯥꯏꯌꯨ ꯍꯥꯏꯕꯗꯨꯕꯨ ꯀꯔꯤꯝꯇ ꯀꯥꯟꯅꯗ꯭ꯔꯕꯣ? ꯍꯥ? ꯀꯔꯤꯝꯇ ꯍꯥꯏꯗ꯭ꯔꯕꯕ? ꯃꯗꯨꯒꯤ ꯃꯤꯅꯥꯏ ꯃꯆꯥꯗꯨ ꯈꯨꯜꯁꯤꯗ ꯁꯨꯝ ꯊꯝꯃꯒ ꯑꯩꯁꯦ ꯃꯥꯒꯤ ꯈꯨꯠꯇ ꯈꯔ ꯈꯔ ꯁꯨꯝ ꯐꯨꯍꯜꯂꯒ ꯂꯣꯏꯍꯜꯂꯒꯦ ꯁꯤꯔꯣ ꯅꯣꯏꯅ ꯈꯜꯂꯤꯁꯦ? ꯇꯥꯎ, ꯅꯨꯃꯤꯠꯇꯨꯗꯤꯅꯦ, ꯍꯤꯗꯥꯛ ꯈꯔꯒ ꯉꯥꯎꯕꯗꯨꯗ ꯆꯥꯎꯊꯣꯏꯗ ꯑꯩꯈꯣꯏꯅ ꯐꯨꯕꯗꯨꯗꯅꯦ, ꯏꯇꯥꯎꯗ ꯑꯣꯏꯅ ꯄꯥꯟꯈꯤꯕꯩ ꯋꯥꯅꯤꯃꯤ꯫ ꯃꯇꯨꯡꯗꯗꯤ ꯃꯥ ꯑꯣꯏꯅ ꯆꯥꯕ ꯁꯣꯏꯗ꯭ꯔꯕꯅꯤ ꯏꯇꯥꯎ, ꯈꯪꯉꯨ꯫ ꯍꯥ? ꯑꯩꯅ ꯈꯜꯂꯤꯅꯦ ꯑꯅꯤ ꯑꯍꯨꯝ ꯊꯣꯛꯅ ꯅꯥꯏꯌꯦꯅ꯫ ꯃꯗꯨꯏ ꯆꯥꯎꯊꯣꯏꯗꯨ ꯂꯥꯏꯔꯖꯩ ꯍꯥꯏꯕꯒꯤ ꯋꯥꯅꯤ꯫ ꯃꯥꯅ ꯐꯨꯔꯛꯄꯁꯤ ꯅꯥꯏꯅꯦ꯫ ꯍꯥ? ꯂꯥꯏꯔꯕꯅ ꯐꯨꯕꯁꯤꯁꯨ ꯑꯗꯨꯝ ꯅꯥꯏꯌꯦꯕ꯫ ꯂꯩꯀꯥꯏ ꯃꯌꯥꯝꯅꯗꯤ ꯀꯔꯤ ꯀꯔꯤ ꯍꯥꯏꯅꯈ꯭ꯔꯕ? ꯏꯇꯥꯎ, ꯃꯌꯥꯝꯅ ꯍꯥꯏꯅꯕ ꯍꯥꯏꯕꯕꯨꯅꯦ, ꯍꯟꯗꯛꯃꯨꯛ ꯍꯦꯛ ꯈꯠꯅ ꯆꯩꯅꯕ ꯊꯣꯛꯂꯛꯄꯗꯅꯦ, ꯈꯨꯜ ꯑꯁꯤꯗꯒꯤꯅꯦ ꯆꯥꯎꯊꯣꯏꯁꯦ ꯇꯥꯟꯊꯣꯛꯈ꯭ꯔꯅꯦꯅ ꯋꯥꯔꯦꯞꯅꯈ꯭ꯔꯕꯅꯦꯕ꯫ ꯍꯟꯗꯛꯀꯤꯁꯤꯗꯤ ꯂꯥꯁ ꯋꯥꯔꯅꯤꯡ ꯑꯣꯏꯈ꯭ꯔꯦ ꯏꯌꯥꯝꯕ꯫ ꯑꯦꯔꯥ, ꯀꯣꯛ ꯇꯥꯟꯊꯣꯛꯍꯟꯈ꯭ꯔꯒꯦ ꯍꯥꯏꯗꯤ? ꯀꯔꯤꯒꯤ ꯂꯥꯁ ꯋꯥꯔꯅꯤꯡ? ꯅꯠꯇꯦ, ꯂꯥꯁ ꯋꯥꯔꯅꯤꯡꯗꯨ ꯑꯣꯏꯗ꯭ꯔꯕꯁꯨ ꯀꯣꯛ ꯇꯥꯟꯊꯣꯛꯍꯟꯈ꯭ꯔꯒꯦ ꯍꯥꯏꯗꯦꯕ꯫ ꯏꯇꯥꯎ, ꯃꯊꯪ ꯑꯃꯨꯛꯅꯦ ꯈꯠꯅꯕ ꯍꯦꯛ ꯊꯣꯛꯄꯒ ꯆꯥꯎꯊꯣꯏꯗꯣ ꯈꯨꯜꯁꯤꯗꯒꯤ ꯇꯥꯟꯊꯣꯛꯈ꯭ꯔꯅꯤ ꯍꯥꯏꯔꯕꯅꯤꯅ ꯑꯩꯈꯣꯏꯅ ꯈꯠꯅꯕ ꯇꯣꯛ ꯍꯧꯖꯤꯜꯂꯒ ꯂꯣꯏꯔꯦ, ꯍꯥ? ꯈꯠꯅꯔꯕꯅꯤꯅ ꯑꯗꯨꯝ ꯈꯨꯜꯁꯤꯗꯒꯤ ꯆꯥꯎꯊꯣꯏꯗꯣ ꯇꯥꯟꯊꯣꯛꯆꯈ꯭ꯔꯅꯤꯗꯅ꯫ ꯑꯗꯨꯅꯤ ꯏꯌꯥꯝꯕ, ꯃꯥꯗꯤ ꯑꯗꯨꯝ ꯑꯩꯈꯣꯏꯅ ꯊꯥꯛꯄ ꯂꯥꯡꯗ ꯊꯨꯖꯔꯗꯕꯅꯤꯅꯦ ꯏꯌꯥꯝꯕ꯫ ꯑꯗꯨꯅ ꯉꯁꯤꯗꯤ ꯏꯌꯥꯝꯕ ꯉꯥꯅꯨ ꯑꯃꯗꯤ ꯆꯥꯕ ꯌꯥꯏ꯫ ꯍꯩ, ꯃꯤꯅꯥꯏ, ꯅꯊꯤꯕꯣꯡꯗꯨ ꯆꯥꯕꯗ ꯈꯜꯂꯤꯅꯦ ꯅꯪ, ꯍꯥ? ꯁꯣꯝꯗ ꯑꯩꯅ ꯁꯣꯛꯏꯁꯤꯗꯤ ꯅꯪ ꯈꯟꯗꯦ꯫ ꯃꯁꯤꯗ ꯍꯥꯠꯂꯒꯦ ꯑꯩ ꯀꯣꯟꯅ ꯁꯣꯛꯄꯒ ꯂꯥꯏꯔꯤ꯫ ꯊꯥꯗꯣꯛꯑꯣꯃꯤ꯫ ꯃꯁꯤꯗ ꯍꯥꯠꯂꯒꯦ꯫ ꯑꯐꯥꯎꯕ ꯎꯁꯤꯠꯈꯤꯗ꯭ꯔꯦ ꯃꯁꯤ꯫ ꯊꯥꯗꯣꯛꯑꯣ ꯍꯥꯏꯔꯒ꯫ ꯁꯦ, ꯑꯁ, ꯊꯥꯗꯣꯛꯑꯣꯃꯤ ꯁꯦ꯫ ꯁꯦ, ꯊꯥꯗꯣꯛꯑꯣꯁꯦ꯫ ꯀꯔꯤꯅꯣ ꯏꯌꯥꯝꯕ? ꯃꯤ ꯎꯁꯤꯠꯇꯕ ꯅꯣꯏꯅꯤ ꯁꯤꯗꯤꯕ꯫ ꯁꯥꯔꯗꯅ꯫ ꯊꯥꯗꯣꯛꯑꯣꯁꯦ꯫ ꯆꯥꯎꯊꯣꯏ ꯈꯠꯅ ꯆꯩꯅꯕ ꯑꯗꯨꯗ ꯃꯥꯁꯨ ꯈꯔ ꯁꯣꯛꯂꯝꯃꯤ꯫ ꯑꯗꯨꯅ ꯊꯥꯗꯣꯏꯁꯨ ꯃꯥꯒꯤ ꯃꯌꯨꯝꯗ ꯂꯥꯛꯂꯒ ꯀꯩ ꯀꯩ ꯌꯦꯡꯁꯤꯟꯕꯤꯔꯝꯃꯤ꯫ ꯅꯠꯇꯦ, ꯂꯩꯀꯥꯏ ꯄꯥꯜꯂꯤꯁꯤꯕꯨ ꯈꯔ ꯏꯅꯥꯛ ꯀꯩꯔꯥꯛ ꯈꯨꯟꯕ ꯃꯤꯅ ꯉꯥꯡꯕꯅ ꯇꯥꯅꯕ꯭ꯔꯕ? ꯃꯤꯆꯪ ꯁꯪꯒ ꯂꯩꯇꯕꯁꯤꯡꯒꯤꯅ ꯋꯥꯀꯠꯄꯗꯤ ꯇꯥꯗꯕ꯫ ꯑꯩ ꯌꯥꯝ ꯄꯦꯟꯗꯦ ꯑꯩꯈꯣꯏ ꯂꯩꯀꯥꯏꯁꯦ꯫ ꯑꯆꯨꯝ ꯑꯔꯥꯟꯁꯨ ꯈꯪꯗꯦ꯫ ꯑꯗꯨꯒ ꯃꯊꯪꯒ ꯈꯠꯅꯔꯕꯗꯤ ꯈꯨꯜꯗꯒꯤ ꯇꯥꯟꯊꯣꯛꯀꯅꯤ ꯀꯥꯏꯅ꯫ ꯌꯥꯔꯦꯕ ꯊꯥꯗꯣꯏ, ꯈꯔ ꯉꯥꯡꯉꯗꯤ꯫ ꯑꯁ, ꯃꯤꯠꯁꯤꯅ ꯃꯔꯣꯜ ꯑꯃ ꯆꯤꯛꯄꯅꯦ꯫ ꯑꯁ, ꯅꯪꯅ ꯃꯔꯣꯜ ꯑꯃ ꯉꯥꯡꯒꯟꯕꯅꯦ꯫ ꯑꯁ, ꯑꯩ꯫ ꯁꯦ, ꯏꯁꯤꯡ ꯑꯁꯥꯕꯁꯤꯒ ꯍꯤꯒꯥ ꯈꯔ ꯌꯩꯊꯣꯛꯁꯤꯁꯦ꯫ ꯑꯁ, ꯑꯁ, ꯌꯥꯅꯤꯕ ꯊꯥꯗꯣꯏꯁꯦ꯫ ꯑꯁ, ꯑꯩ ꯑꯗꯨꯝ ꯇꯧꯒꯦꯕ꯫ ꯁꯦ, ꯑꯁ, ꯃꯤꯅ ꯎꯈ꯭ꯔꯒ ꯀꯩꯅꯣꯝ ꯈꯟꯅꯤ꯫ ꯑꯁ, ꯁꯦ, ꯆꯠꯂꯣꯕ ꯅꯪ꯫ ꯅꯪ ꯌꯨꯝ ꯆꯠꯂꯣꯕ ꯁꯦ꯫ ꯂꯥꯏꯔꯕ, ꯃꯤꯆꯪ ꯁꯪꯒ ꯂꯩꯖꯗꯕ ꯑꯩꯈꯣꯏꯗꯤꯅꯦ, ꯃꯤꯅ ꯀꯩꯅꯣꯝꯇ ꯍꯦꯛ ꯍꯥꯏꯖꯤꯟꯕꯗꯅꯦ, ꯏꯄꯛꯇ ꯄꯛꯆꯕꯅꯤ꯫ ꯁꯦ, ꯆꯠꯂꯣꯕ꯫ ꯁꯦ, ꯆꯠꯂꯣ꯫ ꯌꯥꯔꯦꯁꯦ, ꯍꯥꯏꯅꯤꯡꯕ ꯍꯥꯏꯖꯁꯅꯨ꯫ ꯑꯩꯅ ꯅꯪꯒꯤꯗꯃꯛꯇ ꯂꯦꯞꯀꯅꯤ꯫ ꯑꯣ, ꯏꯕꯨꯡꯉꯣ ꯆꯥꯎꯊꯣꯏ! ꯏꯕꯨꯡꯉꯣ ꯆꯥꯎꯊꯣꯏ ꯂꯩꯇꯕ꯭ꯔꯣ? ꯏꯕꯨꯡꯉꯣ ꯆꯥꯎꯊꯣꯏ! ꯂꯩꯇꯕ꯭ꯔꯅꯦ ꯁꯤꯕꯣ? ꯑꯩꯅ ꯉꯁꯥꯏꯅ ꯍꯥꯏꯗ꯭ꯔꯣ, ꯃꯤꯅ ꯀꯩꯅꯣꯝ ꯈꯟꯅꯦꯅ? ꯑꯁ, ꯍꯧꯖꯤꯛꯇꯤ ꯀꯔꯤ ꯁꯥꯏ? ꯃꯤꯅ ꯀꯧꯔꯛꯏꯁꯦ ꯌꯦꯡꯉꯣ꯫ ꯅꯪ ꯉꯥꯛꯇ ꯐꯝꯃꯝꯃꯣ, ꯑꯩ ꯀꯅꯥꯅꯣ ꯑꯝꯇ ꯌꯦꯡꯉꯨꯈꯤꯒꯦ꯫ ꯑꯁ, ꯃꯤꯠꯁꯤꯅ ꯃꯔꯣꯟ ꯑꯃ꯫ ꯂꯩꯇꯕ꯭ꯔꯅꯦ ꯁꯤꯕꯣ? ꯏꯕꯨꯡꯉꯣ ꯆꯥꯎꯊꯣꯏ ꯂꯩꯇꯕ꯭ꯔꯣ? ꯃꯥꯃ, ꯃꯥꯃ, ꯂꯦꯡꯈꯠꯄꯤꯔꯛꯑꯣ, ꯃꯥꯃ꯫ ꯁꯣꯝꯗ ꯐꯝꯕꯤꯌꯨ, ꯃꯥꯃ꯫ ꯑꯣ, ꯑꯩꯅ ꯉꯁꯥꯏꯗꯒꯤ ꯂꯥꯛꯅ ꯂꯥꯛꯅ ꯀꯧꯔꯤꯕꯁꯤꯗꯤ ꯇꯥꯗꯤ ꯇꯥꯕ ꯖꯥꯠꯅꯤꯅꯦ꯫ ꯀꯔꯤꯅꯣ ꯏꯕꯨꯡꯉꯣ ꯆꯥꯎꯊꯣꯏ, ꯅꯪꯅ ꯇꯧꯔꯤꯁꯤꯕꯣ? ꯅꯃꯥ ꯂꯩꯔꯤꯉꯩꯗꯒꯤ ꯍꯧꯅ ꯅꯣꯏꯒꯤ ꯑꯋꯥꯠ ꯑꯄꯥ ꯂꯩꯇ ꯂꯥꯏꯔꯕꯗ ꯁꯔꯨꯛ ꯌꯥꯗꯨꯅ ꯂꯥꯛꯂꯤꯕ ꯑꯩꯉꯣꯟꯗꯕꯨ ꯅꯠꯇꯦ, ꯀꯔꯤ ꯅꯨꯡꯉꯥꯏꯇꯕ ꯂꯩꯗꯨꯅ ꯑꯩꯒꯤ ꯅꯥꯏꯇꯣꯝ ꯄꯣꯛꯆꯕ ꯏꯆꯥ ꯂꯤꯡꯕꯕꯨ ꯑꯗꯨꯛ ꯊꯤꯅ ꯐꯨꯔꯛꯂꯤꯕꯅꯣ? ꯅꯣꯏꯅ ꯑꯩꯒꯤ ꯁꯛ ꯃꯥꯏ ꯌꯦꯡꯗ꯭ꯔꯕꯅꯤꯅ ꯑꯩꯅꯁꯨ ꯅꯣꯏꯕꯨ ꯃꯤ ꯑꯣꯏꯅ ꯊꯥꯕ ꯖꯥꯠ ꯅꯠꯇꯦ ꯏꯕꯨꯡꯉꯣ꯫ ꯑꯩꯒꯤ ꯁꯦꯜ ꯇꯣꯜꯂꯤꯕ ꯅꯪꯒꯨꯝꯕꯅꯁꯨ ꯑꯩꯒꯤ ꯏꯆꯥꯅ ꯅꯨꯡꯁꯤꯖꯕꯤ ꯅꯨꯄꯤꯗꯒ ꯌꯦꯜꯂꯦꯌꯦ꯫ ꯍꯥ? ꯅꯠꯇꯦ, ꯅꯪꯅ ꯇꯧꯔꯤꯁꯤꯕꯨ ꯀꯔꯤꯅꯣꯕ? ꯅꯪꯅ ꯇꯧꯔꯤꯁꯤꯕꯨ ꯀꯔꯤꯅꯣ ꯍꯥꯏꯕꯅꯦ? ꯃꯥꯃ꯫ ꯍꯦꯔꯥ ꯃꯥꯃ, ꯋꯥꯒꯤ ꯋꯥ ꯆꯨꯝꯅ ꯍꯥꯏꯕꯤꯌꯨ꯫ ꯂꯩꯇꯦ ꯂꯥꯏꯔꯦ ꯍꯥꯏꯗꯨꯅꯕꯨ ꯃꯥꯃꯒꯤꯗꯨꯕꯨ ꯑꯍꯜ ꯑꯃ ꯑꯣꯏꯕꯒꯤ ꯋꯥꯉꯥꯡꯂꯅꯦ? ꯊꯥꯗꯣꯏ꯫ ꯉꯁꯥꯏꯈꯩ ꯇꯥꯒꯦꯅ ꯇꯥꯕꯅꯤ, ꯇꯥꯕ ꯉꯝꯂꯛꯇ꯭ꯔꯦꯗ ꯃꯥꯃ꯫ ꯑꯣ꯫ ꯇꯨꯃꯤꯟ ꯂꯩꯌꯨ, ꯀꯩꯗꯧꯔꯒꯦ? ꯏꯕꯦꯝꯃ ꯊꯥꯗꯣꯏ, ꯅꯪꯁꯨ ꯂꯩꯔꯝꯂꯤꯕꯣꯏꯔꯦ꯫ ꯀꯅꯥꯁꯨ ꯂꯩꯇꯕ ꯅꯤꯄꯥ ꯃꯊꯟꯇ ꯂꯩꯕ ꯏꯃꯨꯡꯁꯤꯗ ꯅꯪꯗꯤ ꯀꯩꯗꯧꯔꯝꯂꯤꯕ? ꯍꯥ? ꯏꯁ, ꯌꯥꯝ ꯉꯝꯃꯤꯗꯀꯣ, ꯌꯥꯝ ꯉꯝꯃꯤꯕꯣ ꯏꯕꯦꯝꯃ ꯅꯪꯁꯦ꯫ ꯅꯪꯒꯤ ꯃꯔꯝꯒꯤꯗꯃꯛꯇ ꯏꯆꯥ ꯅꯨꯄꯥꯗꯨꯅ ꯃꯤ ꯐꯨꯅꯔꯦ, ꯃꯤ ꯈꯠꯅꯔꯦꯅꯦ꯫ ꯑꯗꯨꯒ ꯅꯪꯒꯨꯝꯕꯅꯁꯨ ꯏꯁ ꯏꯃꯨꯡꯗꯒꯤꯒ ꯊꯣꯛꯂꯛꯂꯤꯕ꯫ ꯍꯥ? ꯏꯕꯦꯝꯃ ꯅꯪꯕꯨ ꯅꯃꯥꯏꯒꯗꯨꯕꯨ ꯀꯔꯤꯝꯇ ꯏꯀꯥꯏꯕ ꯐꯥꯎꯗꯕ꯭ꯔꯣ? ꯍꯥ? ꯃꯥꯃ꯫ ꯍꯩ, ꯂꯩꯀꯥꯏ ꯄꯥꯜꯂꯤꯕꯁꯤ ꯅꯣꯏ ꯀꯔꯤꯁꯨ ꯑꯣꯏꯅ ꯈꯟꯗꯕꯒꯤ ꯋꯥꯔꯥ? ꯍꯥ? ꯂꯩꯀꯥꯏ ꯇꯥꯛꯂꯒ ꯅꯀꯣꯛ ꯅꯗꯨꯗꯨ ꯆꯤꯠ ꯂꯥꯎꯅ ꯀꯣꯛꯊꯣꯛꯑꯒ ꯃꯌꯥꯝ ꯃꯃꯥꯡꯗ ꯈꯣꯡꯒꯣꯏꯅꯧ ꯍꯥꯏꯕ꯭ꯔꯣ? ꯃꯥꯃ꯫ ꯍꯩ, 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 ꯆꯠꯂꯨ꯫ ꯌꯥꯝ ꯊꯨꯅ ꯆꯠꯂꯨ꯫ ꯅꯌꯨꯝꯗ ꯌꯥꯝ ꯊꯨꯅ ꯆꯠꯂꯨ ꯍꯥꯏꯔꯤꯕꯁꯤꯅꯤꯀꯣ꯫ ꯊꯥꯗꯣꯏ, ꯅꯪ ꯀꯅꯥꯅ ꯁꯤꯗ ꯂꯥꯛꯑꯣ ꯍꯥꯏ? ꯆꯠꯂꯣ꯫ ꯆꯠꯂꯣ꯫ ꯅꯪ ꯃꯐꯝꯁꯤ ꯊꯥꯗꯣꯛꯇꯨꯅ ꯌꯥꯝ ꯊꯨꯅ ꯆꯠꯈ꯭ꯔꯣ, ꯆꯠꯂꯣ꯫ ꯅꯪꯅ ꯉꯥꯡꯉꯤꯕꯁꯤꯡ ꯑꯗꯨ ꯀꯅꯥꯗꯅꯣ ꯍꯥꯏꯕ ꯅꯪ ꯈꯪꯉꯕ? ꯐꯔꯕꯁꯨ ꯐꯠꯇ꯭ꯔꯕꯁꯨ ꯃꯥꯃꯁꯤ ꯑꯩꯈꯣꯏꯒꯤꯗꯤ ꯏꯄꯥꯒꯨꯝꯕꯅꯤ꯫ ꯑꯗꯨꯒ ꯅꯪꯅ ꯃꯥꯃꯗ ꯑꯗꯨꯒꯨꯝꯕ ꯋꯥꯉꯥꯡ ꯁꯉꯥꯡ ꯁꯤꯖꯤꯟꯅꯕ꯫ ꯑꯦ, ꯆꯠꯈ꯭ꯔꯣ, ꯆꯠꯂꯣ꯫ ꯆꯠꯈ꯭ꯔꯣ, ꯆꯠꯂꯣ꯫ ꯇꯥ ꯆꯥꯎꯊꯣꯏ, ꯅꯪꯒꯤꯅꯤ ꯍꯥꯏꯕꯗ ꯀꯅꯥꯁꯨ ꯂꯩꯇꯦ꯫ ꯑꯗꯨꯕꯨ ꯀꯅꯥ ꯂꯩꯇꯦ ꯍꯥꯏꯗꯨꯅ ꯉꯥꯡꯅꯤꯡ ꯉꯥꯡꯅꯤꯡꯕꯗ ꯉꯥꯡꯕ, ꯁꯤꯅꯤꯡ ꯁꯤꯅꯤꯡꯕ ꯃꯔꯥꯜ ꯁꯤꯕꯗꯤ ꯑꯩ ꯇꯥꯕ ꯉꯝꯗꯦ꯫ ꯑꯩ ꯆꯠꯂꯨꯈꯤꯒꯦ꯫ ꯊꯥꯗꯣꯏ꯫ ꯃꯥꯃ, ꯋꯥꯔꯧꯕꯤꯒꯅꯨ ꯃꯥꯃ꯫ ꯃꯥꯃ, ꯁꯣꯝꯗ ꯂꯦꯡꯁꯤꯟꯕꯤꯔꯛꯑꯣ꯫ ꯋꯥꯔꯧꯕ ꯋꯥꯔꯧꯗꯕ ꯂꯥꯏꯔꯤ ꯏꯕꯨꯡꯉꯣ꯫ ꯑꯩꯒꯤ ꯁꯦꯜꯗꯣ ꯀꯃꯥꯏꯅ ꯇꯧꯁꯤꯕ ꯏꯕꯨꯡꯉꯣ, ꯍꯥ? ꯁꯦꯜꯗꯨ ꯈꯔ ꯊꯨꯅ ꯄꯤꯔꯛꯅꯕ ꯍꯥꯏꯔꯝꯃꯒ ꯅꯪꯅ ꯑꯩꯒꯤ ꯏꯆꯥꯅꯨꯄꯥꯕꯨ ꯇꯝꯊꯤꯅ ꯐꯨꯕꯤꯔꯦ, ꯍꯥ? ꯅꯠꯇꯦꯅꯦ, ꯀꯔꯤ ꯀꯔꯤꯅꯣ ꯏꯕꯨꯡꯉꯣꯅ ꯇꯧꯔꯤꯁꯤꯕꯣ, ꯍꯥ? ꯅꯪ ꯑꯃ ꯏꯕꯨꯡꯉꯣ, ꯑꯩ ꯒ꯭ꯌꯥꯟ ꯇꯥꯗꯦꯍꯦ ꯏꯕꯨꯡꯉꯣ꯫ ꯍꯩ, ꯅꯪ ꯃꯥꯃꯒꯤ ꯂꯩꯈꯤꯕ, ꯅꯉꯣꯟꯗ ꯂꯩꯈꯤꯕ ꯁꯦꯜꯗꯣ, ꯁꯦꯟꯗꯣꯏꯒ ꯁꯦꯂꯦꯞꯀ ꯄꯨꯂꯞꯅ ꯊꯥꯔꯒ 2,23,000 ꯁꯨꯔꯦ꯫ ꯁꯦꯜ ꯑꯗꯣ ꯁꯤꯀꯤ ꯑꯃꯠꯇ ꯋꯥꯠꯇꯅ ꯅꯪꯅ ꯅꯨꯃꯤꯠ 3ꯅꯤꯒꯤ ꯃꯅꯨꯡꯗ ꯄꯤꯒꯗꯕꯅꯤ꯫ ꯀꯔꯤꯒꯨꯝꯕ ꯅꯪꯅ ꯅꯨꯃꯤꯠ 3ꯅꯤꯒꯤ ꯃꯅꯨꯡꯗ ꯁꯦꯜ ꯑꯗꯣ ꯄꯤꯕ ꯉꯝꯗꯕꯗꯤꯅꯦ, ꯁꯦ, ꯅꯪꯒꯤ ꯌꯨꯝ ꯍꯤꯡꯒꯣꯜ ꯑꯁꯦ ꯑꯩꯉꯣꯟꯗ ꯄꯇꯥ ꯄꯥꯟꯒꯅꯤ ꯈꯪꯉꯨꯀꯣ꯫ ꯏꯁ, ꯏꯆꯥ ꯅꯤꯄꯥꯒꯤ ꯃꯥꯏꯁꯨ ꯌꯦꯡꯗꯕ꯫ ꯃꯥꯃ꯫ ꯍꯦ, ꯅꯨꯃꯤꯠ 3ꯅꯤꯒꯤ ꯃꯅꯨꯡꯗꯅꯦ ꯑꯩꯒꯤ ꯁꯦꯜ ꯑꯗꯣ ꯁꯨꯅ ꯄꯤꯒꯗꯕꯅꯤ ꯍꯥꯏꯔꯤꯁꯤꯗꯤ꯫ ꯑꯗꯨꯛ ꯌꯥꯝꯕ ꯁꯦꯟꯐꯝꯗꯨꯕꯨ ꯑꯩꯅ ꯀꯔꯝꯅ ꯃꯥꯃꯗ ꯅꯨꯃꯤꯠ 3ꯅꯤꯗ ꯄꯤꯕ ꯉꯝꯒꯗꯧꯔꯤꯕꯅꯣ? ꯏꯁ, ꯎꯁꯤꯠꯇꯕ ꯁꯥꯔꯗꯅ꯫ ꯅꯠꯇꯦ, ꯅꯠꯇꯦ, ꯃꯥꯃ꯫ ꯈꯪꯅꯤꯗꯅ꯫ ꯑꯗꯨꯝꯅ ꯍꯥꯏꯕꯤꯒꯅꯨ꯫ ꯈꯪꯅꯤꯕ꯫ ꯃꯥꯃ, ꯃꯥꯃ, ꯃꯥꯃ! ꯑꯣ, ꯃꯥꯃꯁꯤ ꯑꯩꯒꯤ ꯋꯥ ꯑꯃꯠꯇ ꯇꯥꯗꯅ ꯆꯠꯈ꯭ꯔꯦ꯫ ꯑꯣꯟꯊꯣꯛꯅ ꯃꯤꯅꯨꯡꯁꯤ ꯌꯥꯎꯈꯤꯗ꯭ꯔꯦꯗꯀꯣ꯫ ꯍꯦ ꯇꯥꯏꯕꯪ ꯃꯄꯨ, ꯀꯔꯝꯕ ꯆꯥꯡꯌꯦꯡꯅꯣ ꯅꯪꯅ ꯑꯩꯉꯣꯟꯗ ꯌꯦꯡꯕꯤꯔꯤꯕꯁꯤꯕꯣ? ꯊꯥꯗꯣꯏ ꯆꯥꯎꯊꯣꯏꯒꯤ ꯌꯨꯝꯗꯒꯤ ꯁꯥꯎꯅ ꯊꯣꯛꯂꯛꯂꯝꯃꯤ꯫ ꯂꯝꯕꯤꯗ ꯏꯝꯐꯥꯜ ꯂꯣꯝꯗꯒꯤ ꯂꯝ ꯀꯣꯏꯕ ꯂꯥꯛꯄ ꯅꯨꯄꯥ ꯑꯃꯁꯨ ꯂꯝꯕꯤ ꯈꯪꯗ꯭ꯔꯗꯨꯅ ꯉꯥꯎꯔꯒ ꯂꯩꯔꯝꯃꯤ꯫ ꯀꯗꯣꯝꯗꯅꯣꯅꯦ ꯑꯩꯅ ꯆꯠꯇꯣꯏ ꯂꯝꯕꯤꯁꯤꯕꯣ? ꯃꯣꯏꯒꯤ ꯈꯨꯜꯁꯤꯗꯤ ꯐꯖꯕꯒꯤ ꯐꯖꯕ ꯉꯥꯛꯇ꯫ ꯃꯌꯥꯝꯁꯤ ꯌꯦꯡꯂꯤꯉꯩꯗ ꯍꯟꯒꯗꯕ ꯂꯝꯕꯤ ꯉꯥꯎꯔꯦ ꯇꯧꯔꯤꯁꯦ꯫ ꯍꯧꯔꯤꯕ ꯎꯄꯥꯜ ꯋꯥꯄꯥꯜ, ꯂꯧꯕꯨꯛ ꯂꯝꯍꯥꯡ, ꯎꯆꯦꯛ ꯋꯥꯌꯥ ꯃꯌꯥꯝꯒꯤ ꯅꯨꯡꯁꯤꯔꯕ ꯈꯣꯟꯖꯦꯜ꯫ ꯑꯁ, ꯑꯩꯈꯣꯏ ꯑꯥꯒꯤ ꯎꯐꯨꯜ ꯋꯥꯐꯨꯜ ꯃꯔꯛꯇ ꯁꯨꯝ ꯂꯩꯔꯝꯂꯒ ꯁꯤꯒꯨꯝꯕ ꯐꯖꯕ ꯃꯐꯝꯗ ꯂꯥꯛꯄꯁꯤꯗꯤ ꯄꯨꯔꯥ ꯉꯥꯎꯔꯦ꯫ ꯋꯥꯈꯜ ꯉꯥꯎꯕꯗ ꯅꯠꯇꯅ ꯂꯝꯕꯤꯁꯨ ꯉꯥꯎꯔꯦꯕ ꯇꯧꯔꯤꯁꯦ꯫ ꯀꯅꯥꯗ ꯍꯪꯅꯤ ꯇꯧꯔꯤꯁꯤꯗꯤ? ꯑꯥꯗ ꯅꯨꯄꯤ ꯑꯃꯗꯤ ꯂꯥꯛꯏꯅꯦ꯫ ꯃꯁꯤꯗ ꯍꯦꯛꯇ ꯍꯪꯂꯒꯦ꯫ ꯀꯩꯅꯣꯝꯇ ꯍꯪꯖꯒꯦ꯫ ꯑꯗꯣꯝꯕꯨꯅꯤ ꯂꯩꯁꯥꯕꯤ, ꯀꯩꯅꯣꯝꯇ ꯍꯪꯖꯒꯦ꯫ ꯑꯩꯕꯨꯔꯣ? ꯀꯅꯥ? ꯀꯔꯤ ꯍꯥꯏꯕꯅꯣ? ꯃꯥꯅꯦ, ꯁꯣꯝꯕꯨꯅꯦ, ꯀꯩꯅꯣꯝꯇ ꯍꯪꯖꯒꯦ ꯇꯧꯕꯅꯦ꯫ ꯑꯩꯗꯤ ꯉꯁꯥꯏꯈꯩ ꯎꯕꯨ ꯎꯗꯦ꯫ ꯃꯁꯛꯄꯨ ꯌꯥꯝꯅ ꯐꯖꯩꯅꯦ ꯁꯤꯗꯤ꯫ ꯋꯥ! ꯑꯩꯅ ꯉꯍꯥꯟꯈꯩ ꯃꯁꯛ ꯐꯖꯕꯤ ꯅꯨꯄꯤꯅꯦꯅ ꯉꯥꯎꯗꯨꯅ ꯇꯥꯟꯅꯔꯨꯔꯤ ꯃꯌꯥꯝꯗꯨꯗꯤ ꯄꯨꯝꯅꯃꯛ ꯑꯔꯦꯝꯕ ꯇꯥꯔꯦꯗꯅ꯫ ꯇꯁꯦꯡꯅ ꯍꯦꯂꯣꯏ ꯑꯇꯣꯝꯕꯤ ꯍꯥꯏꯕꯗꯨꯕꯨ ꯁꯨꯃꯥꯏꯅ ꯐꯖꯔꯝꯒꯗ꯭ꯔꯅꯦ? ꯑꯩ ꯃꯁꯤ ꯀꯩꯅꯣꯅꯦ? ꯑꯣꯏꯗꯕ ꯌꯥꯗ꯭ꯔꯦ꯫ ꯀꯩꯅꯣꯝ ꯍꯪꯒꯦ ꯍꯥꯏꯔꯒ ꯃꯨꯟꯅꯒ ꯌꯦꯡꯉ ꯂꯩꯔꯤꯁꯤꯅ? ꯀꯔꯤ ꯍꯥꯏꯒꯦ ꯍꯥꯏꯕꯅꯣ? ꯑꯩ ꯀꯩꯅꯣꯝ ꯈꯜꯂꯨꯔꯦ꯫ ꯀꯩꯅꯣꯅꯦ, ꯅꯣꯏ ꯈꯨꯜꯁꯦ ꯌꯥꯝ ꯐꯖꯩꯌꯦ, ꯌꯦꯡꯕꯒꯤ ꯄꯦꯟꯕ ꯅꯥꯏꯗꯦ꯫ ꯆꯍꯤ ꯈꯨꯗꯤꯡꯒꯤ ꯅꯤꯉꯣꯜ ꯆꯥꯛꯀꯧꯕꯗ, ꯁꯖꯤꯕꯨ ꯆꯩꯔꯥꯎꯕꯗ ꯅꯪꯕꯨ ꯅꯄꯥꯝꯗ ꯊꯤꯜꯂꯛꯄꯗ ꯑꯩꯁꯨ ꯂꯥꯛꯄ ꯐꯪꯒꯅꯤ ꯈꯜꯂꯨꯕꯗ ꯏꯊꯟꯇ ꯅꯨꯡꯉꯥꯏꯖꯕꯅꯤꯗ꯫ ꯀꯩꯑꯕ? ꯑꯁ, ꯑꯉꯥꯎꯕ ꯑꯣꯏꯔ ꯃꯥꯜꯂꯤꯅꯦ ꯁꯤꯃꯁꯨ꯫ ꯈꯣꯏꯗꯧꯅꯒ ꯈꯣꯏꯗꯧ ꯁꯥꯎꯒꯠꯂꯒ ꯂꯥꯛꯄꯅꯦ꯫ ꯅꯪꯉꯣꯟꯗ ꯂꯣꯏꯅ ꯇꯥꯏꯅꯔꯛꯀꯅꯤ꯫ ꯉꯥꯎꯍꯧꯔꯣ ꯏꯕꯨꯡꯉꯣ, ꯂꯩꯍꯧꯔꯣ꯫ ꯑꯣꯏ, ꯆꯠꯈ꯭ꯔꯦꯅꯦ꯫ ꯑꯁ, ꯑꯩꯁꯨꯕ ꯀꯥꯏ ꯀꯥꯏꯗꯅꯣ ꯆꯤꯟꯁꯤꯗ ꯄꯉꯥꯡꯗ ꯉꯥꯡꯈꯤ ꯍꯦꯛꯇ꯫ ꯍꯪꯗꯧꯁꯨ ꯍꯪꯍꯧꯗꯦ, ꯃꯃꯤꯡ ꯐꯥꯎ ꯈꯪꯍꯧꯗ꯭ꯔꯦꯕ ꯇꯧꯔꯤꯁꯦ꯫ ꯂꯝꯕꯤ ꯊꯤꯕ ꯂꯥꯏꯔꯤ, ꯍꯧꯖꯤꯛꯀꯤ ꯊꯃꯣꯏ ꯍꯨꯕꯤ ꯃꯥꯒꯤ ꯃꯃꯤꯡ ꯈꯪꯗꯅꯗꯤ ꯉꯁꯤ ꯌꯨꯝꯗ ꯍꯜꯂꯔꯣꯏꯗ ꯑꯩ꯫ ꯃꯥ ꯀꯣꯏꯕ ꯍꯥꯏꯕꯁꯤ ꯁ꯭ꯋꯥꯏꯗ ꯏꯃꯥꯟꯅꯕ ꯈꯔ ꯊꯝꯕꯗꯤ ꯃꯊꯧ ꯇꯥꯏꯁꯦ ꯇꯧꯔꯤꯁꯦ, ꯄꯥꯎ ꯄꯨꯊꯣꯛ ꯄꯨꯁꯤꯟ ꯇꯧꯅꯕ꯫ ꯑꯥꯗ ꯅꯤꯄꯥ ꯑꯍꯨꯝ ꯂꯥꯛꯂꯤꯁꯦ ꯀꯩꯅꯣ? ꯑꯃꯗꯤ ꯃꯁꯥꯁꯦ ꯈꯔ ꯁꯣꯛꯄꯩ ꯇꯥꯏꯞꯇ ꯃꯃꯥꯏꯁꯦ ꯄꯣꯝꯃꯤꯅꯦ꯫ ꯀꯅꯥꯅ ꯐꯨꯈ꯭ꯔꯖꯥꯠꯅꯣ? ꯅꯥꯀꯟꯗ ꯑꯅꯤꯁꯤꯅ ꯋꯥꯔꯤ ꯁꯥꯔ ꯁꯥꯔ ꯂꯥꯛꯏꯁꯦ꯫ ꯇꯥꯟ ꯆꯥꯔꯦ꯫ ꯃꯁꯤꯗꯤ ꯇꯤꯟꯅꯔꯒ ꯍꯧꯖꯤꯛꯀꯤ ꯅꯨꯄꯤꯗꯣ ꯑꯩ ꯀꯣꯏꯗꯕ ꯌꯥꯗꯦ꯫ ꯑꯁꯨꯝꯅ ꯏꯝꯐꯥꯜꯗꯒꯤ ꯂꯝ ꯌꯦꯡꯕ ꯀꯣꯏꯊꯣꯔꯛꯄ ꯌꯥꯏꯐꯕ ꯊꯥꯗꯣꯏ ꯎꯕꯗ ꯄꯨꯡꯉꯥꯎ ꯉꯥꯎꯈꯤ꯫ ꯇꯥꯟꯖꯥ ꯑꯗꯨꯗ ꯂꯥꯛꯂꯤꯕ ꯃꯤꯑꯣꯏ ꯑꯍꯨꯝꯗꯨ ꯇꯤꯟꯅꯔꯒ ꯊꯥꯗꯣꯏꯒꯤ ꯄꯥꯎ ꯄꯨꯍꯜꯂꯒ ꯃꯥꯅ ꯀꯣꯏꯖꯒꯦ ꯈꯟꯖꯈꯤ꯫ ꯑꯗꯨꯕꯨ ꯂꯥꯏꯕꯛ ꯊꯤꯕꯗꯤ ꯂꯥꯛꯂꯤꯕ ꯑꯍꯨꯝꯗꯨꯗꯤ ꯊꯥꯗꯣꯏꯕꯨ ꯀꯣꯏꯁꯦꯟ ꯁꯦꯟꯅꯔꯤꯕ ꯂꯤꯡꯕ ꯑꯃꯗꯤ ꯃꯍꯥꯛꯀꯤ ꯈꯣꯡꯂꯣꯏ ꯈꯦꯂꯦꯟꯒ ꯇꯣꯝꯕꯒꯅꯤ꯫ ꯃꯍꯥꯛꯅ ꯍꯪꯂꯨꯕꯗ ꯀꯔꯤ ꯑꯣꯏꯈꯤ ꯀꯔꯤ ꯑꯣꯏꯔꯛꯀꯅꯤ ꯍꯥꯏꯕꯁꯤ ꯀꯨꯝꯍꯩ ꯅꯨꯡꯉꯥꯏꯗꯧꯔꯤ꯫ ꯑꯗꯨꯕꯨ ꯃꯈꯥ ꯇꯥꯕ ꯏꯄꯤꯁꯣꯗꯇ ꯄꯨꯟꯅ ꯇꯥꯃꯤꯟꯅꯔꯁꯤ꯫ ꯍꯧꯖꯤꯛ ꯇꯥꯕꯤꯈ꯭ꯔꯦ ꯂꯝꯖꯥ ꯆꯥꯎꯊꯣꯏ ꯑꯣꯗꯤꯑꯣ ꯗ꯭ꯔꯃꯥꯒꯤ ꯑꯅꯤꯁꯨꯕ ꯁꯔꯨꯛ꯫ ꯗ꯭ꯔꯃꯥ ꯑꯁꯤꯗ ꯁꯛꯇꯝ ꯂꯥꯡꯈꯤꯕꯁꯤꯡꯗꯤ ꯆꯥꯎꯊꯣꯏꯒꯤ ꯁꯛꯇꯝꯗ ꯕꯤꯔꯗꯦꯕ, ꯊꯥꯗꯣꯏꯒꯤ ꯁꯛꯇꯝꯗ ꯉꯥꯟꯊꯣꯏ, ꯂꯦꯡꯕꯒꯤ ꯁꯛꯇꯝꯗ ꯍꯦꯝꯆꯥꯟ, ꯈꯣꯝꯖꯤꯟꯕ ꯑꯃꯗꯤ ꯈꯦꯂꯟꯒꯤ ꯁꯛꯇꯝꯗ ꯖꯦꯝꯁ ꯀꯣꯏꯔꯦꯡ, ꯇꯣꯝꯕꯒꯤ ꯁꯛꯇꯝꯗ ꯑꯅꯟꯖꯤꯠ, ꯌꯥꯏꯐꯕꯒꯤ ꯁꯛꯇꯝꯗ ꯔꯣꯕꯔꯠꯁꯟ, ꯋꯥꯔꯤ ꯂꯤꯕꯤꯔꯤꯕ ꯂꯤꯟꯗꯥ, ꯂꯤꯂꯥ ꯏꯕ ꯑꯃꯗꯤ ꯂꯝꯖꯤꯡ ꯂꯝꯇꯥꯛꯄ ꯍꯦꯝꯆꯥꯟ ꯅꯤꯡꯊꯧꯖꯝ, ꯂꯤꯂꯥ ꯁꯦꯝꯐꯝ NHM art studio. ꯃꯈꯥ ꯇꯥꯕ ꯁꯔꯨꯛꯀꯤꯗꯃꯛ ꯑꯃꯗꯤ ꯇꯣꯉꯥꯟ ꯇꯣꯉꯥꯟꯕ ꯑꯦꯟꯇꯔꯇꯦꯟꯃꯦꯟ ꯄ꯭ꯔꯣꯒ꯭ꯔꯥꯝꯒꯤꯗꯃꯛꯇ ꯃꯌꯥꯝꯅ NHM art ꯁ꯭ꯇꯨꯗꯤꯑꯣꯕꯨ ꯁꯕꯁꯀ꯭ꯔꯥꯏꯕ ꯇꯧꯕꯤꯗꯨꯅ ꯂꯩꯕꯤꯌꯨ ꯍꯥꯏꯅ ꯅꯣꯜꯂꯨꯛꯆꯔꯤ꯫